ꯉꯁꯤ ꯅꯨꯡꯗꯥꯡ ꯐꯣꯡꯈꯤꯕ ꯄꯥꯎꯅꯤꯡꯈꯣꯜ ꯄꯥꯎꯆꯦꯗꯒꯤ ꯃꯔꯨꯑꯣꯏꯕ ꯄꯥꯎ ꯈꯔ ꯈꯟꯒꯠꯆꯔꯒ ꯃꯤꯌꯥꯝꯗ ꯈꯨꯗꯣꯜ ꯇꯝꯖꯒꯦ꯫ ꯃꯅꯤꯄꯨꯔꯒꯤ ꯂꯥꯜꯍꯧ ꯑꯃꯒ ꯈꯨꯠ ꯊꯣꯛꯅꯕꯗ KNA-Bꯒꯤ ꯂꯥꯟꯃꯤ ꯃꯔꯤ ꯍꯥꯠꯈ꯭ꯔꯦ, ꯗ꯭ꯔꯣꯟ ꯑꯃꯗꯤ ꯅꯣꯡꯃꯩ ꯐꯪꯈ꯭ꯔꯦ꯫ ꯆꯠꯂꯤꯕ ꯊꯥ ꯑꯁꯤꯒꯤ 7ꯇꯒꯤ ꯍꯧꯔꯗꯨꯅ ꯏꯟꯗꯣꯔ ꯃ꯭ꯌꯥꯟꯃꯥꯔ ꯉꯝꯈꯩ ꯄꯔꯤꯡꯒꯤ ꯃꯅꯥꯛꯇ ꯂꯩꯕ ꯃꯅꯤꯄꯨꯔꯒꯤ ꯑꯟꯗꯔꯒ꯭ꯔꯥꯎꯟ ꯑꯣꯔꯒꯅꯥꯏꯖꯦꯁꯟꯁꯤꯡꯒꯤ ꯀꯦꯝꯞꯁꯤꯡꯗ ꯃ꯭ꯌꯥꯟꯃꯥꯔꯗ ꯕꯦꯁ ꯇꯧꯕ ꯄꯤꯄꯜꯁ ꯗꯤꯐꯦꯟꯁ ꯐꯣꯔꯁ, PDF, ꯑꯃꯗꯤ ꯀꯨꯀꯤ ꯅꯦꯁꯅꯦꯜ ꯑꯥꯔꯃꯤ ꯕꯔꯃꯥ, KNA-Bꯒꯤ ꯀꯝꯕꯥꯏꯟ ꯇꯤꯝꯅ ꯂꯦꯞꯇꯅ ꯑꯦꯇꯦꯛ ꯆꯠꯊꯔꯛꯄꯗꯒꯤ ꯅꯥꯀꯜ ꯑꯅꯤꯒꯤ ꯃꯔꯛꯇ ꯑꯀꯟꯕ ꯃꯑꯣꯡꯗ ꯈꯨꯠ ꯊꯣꯛꯅꯈ꯭ꯔꯕ ꯃꯇꯨꯡ, ꯃꯅꯤꯄꯨꯔꯗ ꯕꯦꯁ ꯇꯧꯕ ꯂꯥꯜꯍꯧ ꯑꯃꯒꯤ ꯂꯥꯟꯃꯤꯁꯤꯡ ꯑꯦꯇꯦꯛ ꯆꯠꯊꯕꯗ KNA-Bꯒꯤ ꯂꯥꯟꯃꯤ ꯃꯔꯤ ꯍꯥꯠꯂꯒ ꯃꯈꯣꯏꯅ ꯁꯤꯖꯤꯟꯅꯔꯝꯕ AK-56 rifle ꯑꯃ ꯑꯃꯁꯨꯡ ꯗ꯭ꯔꯣꯟ ꯑꯃ ꯂꯧꯁꯤꯟꯕ ꯉꯝꯍꯧꯔꯦ ꯍꯥꯏꯔꯤ꯫ ꯊꯧꯗꯣꯛ ꯑꯁꯤꯒꯤ ꯃꯇꯥꯡꯗ ꯄꯥꯎꯆꯦ ꯑꯁꯤꯅ ꯊꯥꯖꯅꯤꯡꯉꯥꯏ ꯑꯣꯏꯕ ꯃꯐꯝꯗꯒꯤ ꯐꯪꯕ ꯄꯥꯎꯒꯤ ꯃꯇꯨꯡ ꯏꯟꯅ, ꯊꯧꯗꯣꯛ ꯑꯁꯤ ꯉꯔꯥꯡ ꯅꯣꯡꯉꯥꯜꯂꯝꯗꯥꯏ ꯄꯨꯡ 2:30ꯔꯣꯝ ꯈꯔ ꯍꯦꯜꯂꯛꯄ ꯑꯗꯨꯋꯥꯏꯗ ꯃ꯭ꯌꯥꯟꯃꯥꯔꯒꯤ ꯃꯦꯟꯗꯥ ꯍꯥꯏꯅ ꯈꯪꯅꯕ ꯃꯐꯝ ꯑꯃꯗ ꯂꯩꯕ ꯇꯥꯏꯡꯀꯨꯀꯤ ꯈꯨꯜꯗ ꯊꯣꯛꯈꯤꯕꯅꯤ ꯍꯥꯏꯔꯤ꯫ ꯈꯨꯜ ꯑꯁꯤꯗ ꯂꯩꯔꯝꯕ KNA-Bꯒꯤ ꯀꯦꯝꯞꯁꯤꯡꯗ ꯃꯅꯤꯄꯨꯔꯗ ꯕꯦꯁ ꯇꯧꯕ ꯂꯥꯜꯍꯧ ꯑꯗꯨꯅ ꯑꯐꯕ ꯃꯈꯜꯒꯤ ꯈꯨꯠꯂꯥꯏ ꯁꯤꯖꯤꯟꯅꯗꯨꯅ ꯑꯦꯇꯦꯛ ꯆꯠꯊꯈꯤꯕꯅꯤ ꯍꯥꯏꯔꯤ꯫ ꯅꯥꯀꯜ ꯑꯅꯤꯒꯤ ꯃꯥꯏꯀꯩꯗꯒꯤ ꯑꯀꯟꯕ ꯃꯑꯣꯡꯗ ꯄꯨꯡ 1 ꯍꯦꯟꯅ ꯈꯨꯠ ꯊꯣꯛꯅꯔꯕ ꯃꯇꯨꯡꯗ ꯍꯥꯏꯔꯤꯕ ꯄꯣꯠꯂꯝꯁꯤꯡ ꯑꯗꯨ ꯂꯧꯁꯤꯟꯕ ꯉꯝꯈꯤꯕꯅꯤ ꯍꯥꯏꯔꯤ꯫ ꯇꯣꯉꯥꯟ ꯇꯣꯉꯥꯟꯕ ꯃꯐꯝꯁꯤꯡꯗꯒꯤ KCPꯒꯤ ꯀꯥꯗꯔ ꯑꯍꯨꯝ ꯑꯃꯗꯤ PLAꯒꯤ ꯀꯥꯗꯔ ꯇꯔꯨꯛ ꯐꯥꯒꯠꯈ꯭ꯔꯦ꯫ ꯇꯣꯉꯥꯟ ꯇꯣꯉꯥꯟꯕ ꯃꯐꯝꯁꯤꯡꯗ ꯁꯦꯀ꯭ꯌꯨꯔꯤꯇꯤ ꯐꯣꯔꯁꯀꯤ ꯀꯥꯡꯕꯨꯅ ꯆꯠꯊꯈꯤꯕ ꯊꯤꯕ ꯍꯨꯝꯕꯒꯤ ꯊꯕꯛꯇ KCP ꯇꯥꯏꯕꯪꯉꯥꯟꯕꯒꯤ ꯂꯥꯟꯃꯤ ꯑꯍꯨꯝ ꯑꯃꯁꯨꯡ RPF, PLAꯒꯤ ꯂꯥꯟꯃꯤ ꯇꯔꯨꯛ ꯈꯨꯠꯂꯥꯏꯒ ꯀꯣꯟꯅ ꯐꯥꯒꯠꯄ ꯉꯝꯂꯦ ꯍꯥꯏꯔꯤ꯫ ꯊꯧꯗꯣꯛꯁꯤꯡ ꯑꯁꯤꯒꯤ ꯃꯇꯥꯡꯗ ꯄꯨꯂꯤꯁꯇꯒꯤ ꯐꯪꯕ ꯄꯥꯎꯒꯤ ꯃꯇꯨꯡ ꯏꯟꯅ, ꯉꯔꯥꯡ ꯑꯀꯛꯅꯕ ꯄꯥꯎ ꯑꯃ ꯐꯪꯕꯗꯒꯤ ꯊꯧꯕꯥꯜ ꯗꯤꯁꯇ꯭ꯔꯤꯛꯀꯤ ꯄꯨꯂꯤꯁ ꯀꯃꯥꯟꯗꯣ 5/9 GR ꯑꯃꯁꯨꯡ 37ꯁꯨꯕ ARꯒꯤ ꯑꯄꯨꯟꯕ ꯀꯥꯡꯕꯨ ꯑꯃꯅ ꯇꯦꯛꯆꯝ ꯂꯝꯈꯥꯏ ꯑꯃꯗꯤ ꯈꯣꯡꯖꯣꯝ ꯕꯖꯥꯔꯒꯤ ꯑꯀꯣꯏꯕꯗ ꯆꯠꯊꯈꯤꯕ ꯑꯣꯄꯔꯦꯁꯟꯗ KCP ꯇꯥꯏꯕꯪꯉꯥꯟꯕ ꯂꯨꯞꯀꯤ ꯂꯥꯟꯃꯤ ꯑꯍꯨꯝ ꯐꯥꯒꯠꯄ ꯉꯝꯈꯤꯕꯅꯤ ꯍꯥꯏꯔꯤ꯫ ꯐꯥꯔꯕꯁꯤꯡ ꯑꯗꯨꯅ ꯃꯣꯏꯔꯥꯡ ꯇꯦꯔꯥ ꯈꯣꯡꯁꯥꯡꯕꯤꯗꯒꯤ ꯀꯣꯟꯖꯦꯡꯕꯝ ꯑꯀꯥꯁ ꯄꯥꯔꯤ ꯃꯩꯇꯩ, ꯆꯍꯤ 33, ꯄꯨꯈꯥ ꯅꯍꯥꯔꯣꯞꯇꯒꯤ ꯅꯣꯡꯊꯣꯡꯕꯝ ꯑꯃꯨꯖꯥꯎ, ꯆꯍꯤ 25, ꯑꯃꯗꯤ ꯋꯥꯉꯨ ꯄꯥꯔꯀꯤꯡ ꯃꯅꯥꯛꯇꯒꯤ ꯑꯇꯣꯝ ꯁꯣꯃꯦꯟꯗ꯭ꯔ ꯑꯦꯂꯥꯏꯁ ꯀꯪꯂꯩꯄꯨꯡ ꯃꯩꯇꯩ, ꯆꯍꯤ 28ꯅꯤ꯫ ꯃꯈꯣꯏꯗꯒꯤ ꯀꯟꯇ꯭ꯔꯤꯃꯦꯟ ꯄꯤꯁꯇꯣꯜ ꯑꯅꯤ, ꯃꯦꯒꯥꯖꯤꯟ ꯑꯅꯤ, 9mmꯒꯤ ꯀꯥꯞꯄ ꯌꯥꯔꯤꯕ ꯃꯔꯨ 14, 7.62ꯒꯤ ꯃꯔꯨ ꯃꯉꯥ, ꯗꯤꯃꯥꯟ ꯂꯦꯇꯔ ꯃꯔꯤ, ꯃꯣꯕꯥꯏꯜ ꯍꯦꯟꯁꯦꯠ ꯃꯔꯤ ꯑꯃꯗꯤ ꯑꯜꯇꯣ ꯀꯥꯔ ꯑꯃ ꯐꯥꯒꯠꯄ ꯉꯝꯈꯤ ꯍꯥꯏꯔꯤ꯫ ꯅꯥꯀꯜ ꯑꯃꯔꯣꯝꯗ, ꯏꯝꯐꯥꯜ ꯋꯦꯁ ꯗꯤꯁꯇ꯭ꯔꯤꯛꯀꯤ ꯄꯨꯂꯤꯁ ꯀꯃꯥꯟꯗꯣꯒꯤ ꯀꯥꯡꯕꯨ ꯑꯃꯅꯁꯨ ꯂꯝꯁꯥꯡ ꯑꯦꯔꯤꯌꯥꯗ ꯆꯠꯊꯈꯤꯕ ꯑꯣꯄꯔꯦꯁꯟꯗ RPF, PLAꯒꯤ ꯂꯥꯟꯃꯤ ꯇꯔꯨꯛ ꯐꯥꯒꯠꯄ ꯉꯝꯂꯦ ꯍꯥꯏꯔꯤ꯫ ꯐꯥꯒꯠꯂꯕꯁꯤꯡ ꯑꯗꯨꯅ ꯅꯥꯗꯩꯕꯝ ꯎꯄꯦꯟꯗ꯭ꯔꯣ ꯑꯦꯂꯥꯏꯁ ꯔꯤꯁꯤꯀꯥꯟꯇ, ꯆꯍꯤ 49, ꯌꯨꯈꯥꯏꯕꯝ ꯔꯥꯀꯦꯁ ꯑꯦꯂꯥꯏꯁ ꯄꯨꯔꯤ, ꯆꯍꯤ 32, ꯅꯤꯉꯣꯝꯕꯝ ꯂꯦꯀꯦꯟ ꯑꯦꯂꯥꯏꯁ ꯅꯅꯥꯎ, ꯆꯍꯤ 24, ꯋꯥꯡꯈꯦꯝ ꯔꯇꯟ, ꯆꯍꯤ 47, ꯍꯩꯁꯅꯥꯝ ꯗꯦꯕꯦꯟ, ꯆꯍꯤ 41, ꯑꯃꯁꯨꯡ ꯃꯣꯏꯔꯥꯡꯈꯣꯡꯕꯝ ꯕꯤꯅꯨ ꯃꯩꯇꯩ, ꯆꯍꯤ 49ꯅꯤ꯫ ꯃꯈꯣꯏꯗꯒꯤ ꯖꯤꯞꯁꯤ ꯑꯃ, 9mmꯒꯤ ꯄꯤꯁꯇꯣꯜ ꯑꯃ, .32ꯒꯤ ꯄꯤꯁꯇꯣꯜ ꯑꯃ, ꯀꯥꯞꯄ ꯌꯥꯔꯤꯕ ꯃꯔꯨ 16 ꯑꯃꯗꯤ ꯃꯣꯕꯥꯏꯜ ꯍꯦꯟꯁꯦꯠ ꯃꯔꯤ ꯐꯪꯂꯦ ꯍꯥꯏꯔꯤ꯫ ꯐꯥꯒꯠꯂꯕ ꯄꯣꯠꯂꯝꯁꯤꯡ ꯑꯗꯨꯒ ꯂꯣꯏꯅꯅ ꯃꯤꯑꯣꯏꯁꯤꯡ ꯑꯗꯨ ꯃꯔꯤ ꯂꯩꯅꯕ ꯄꯨꯂꯤꯁ ꯁ꯭ꯇꯦꯁꯟꯗ ꯃꯈꯥ ꯇꯥꯕ ꯂꯣꯒꯤ ꯑꯣꯏꯕ ꯊꯕꯛ ꯂꯧꯈꯠꯅꯕ ꯁꯤꯟꯅꯈ꯭ꯔꯦ ꯍꯥꯏꯔꯤ꯫ ꯏꯕꯨꯙꯧ ꯄꯥꯈꯪꯕꯒꯤ ꯂꯥꯏꯁꯪ ꯃꯁꯛ ꯈꯪꯗꯕꯁꯤꯡꯅ ꯑꯃꯥꯡ ꯑꯇꯥ ꯊꯣꯛꯍꯟꯗꯨꯅ ꯃꯩ ꯊꯥꯕ ꯍꯧꯔꯝꯂꯦ꯫ ꯊꯧꯕꯥꯜ ꯗꯤꯁꯇ꯭ꯔꯤꯛꯀꯤ ꯃꯅꯨꯡ ꯆꯟꯅ ꯂꯩꯕ ꯎꯌꯥꯟ ꯃꯃꯥꯡ ꯆꯤꯡꯒꯤ ꯃꯊꯛꯇ ꯂꯩꯕ ꯏꯕꯨꯙꯧ ꯄꯥꯈꯪꯕꯒꯤ ꯂꯥꯏꯁꯪ ꯃꯁꯛ ꯈꯪꯗꯕ ꯃꯤꯑꯣꯏꯁꯤꯡꯅ ꯑꯃꯥꯡ ꯑꯇꯥ ꯊꯣꯛꯍꯜꯂꯝꯂꯦ ꯍꯥꯏꯔꯤ꯫ ꯊꯧꯗꯣꯛ ꯑꯁꯤ ꯉꯔꯥꯡ ꯑꯍꯤꯡ ꯃꯁꯛ ꯈꯪꯗꯕꯁꯤꯡ ꯑꯗꯨꯅ ꯃꯤ ꯂꯩꯇꯕꯒꯤ ꯈꯨꯗꯣꯡꯆꯥꯕ ꯂꯧꯔꯒ ꯂꯥꯏꯁꯪ ꯑꯁꯤ ꯑꯃꯥꯡ ꯑꯇꯥ ꯊꯣꯛꯍꯜꯂꯝꯈꯤꯕꯅꯤ꯫ ꯃꯁꯛ ꯈꯪꯗꯕꯁꯤꯡ ꯑꯗꯨꯅ ꯂꯥꯏꯁꯪ ꯑꯁꯤꯒꯤ ꯊꯣꯡ ꯄꯥꯏꯈꯥꯏꯔꯕ ꯃꯇꯨꯡ ꯃꯅꯨꯡꯗ ꯂꯩꯕ ꯂꯥꯏꯒꯤ ꯄꯣꯠꯆꯩꯁꯤꯡ ꯃꯄꯥꯟꯗ ꯊꯥꯡꯗꯣꯛꯂꯛꯂꯕ ꯃꯇꯨꯡ ꯃꯩ ꯊꯥꯗꯣꯛꯂꯝꯕꯅꯤ ꯍꯥꯏꯔꯤ꯫ ꯊꯧꯗꯣꯛ ꯑꯁꯤ ꯍꯧꯖꯤꯛ ꯐꯥꯎꯕꯒꯤ ꯑꯣꯏꯅ ꯀꯅꯥꯅ ꯀꯔꯤꯒꯤꯗꯃꯛ ꯇꯧꯔꯝꯕꯅꯣ ꯍꯥꯏꯕ ꯆꯞ ꯆꯥꯅ ꯈꯪꯕ ꯉꯝꯗ꯭ꯔꯤ ꯍꯥꯏꯔꯤ꯫ ꯏꯝꯐꯥꯜ ꯇꯨꯔꯦꯜꯒꯤ ꯏꯁꯤꯡ ꯄꯨꯝꯂꯦ, ꯃꯔꯤ ꯂꯩꯅꯕ ꯑꯣꯊꯣꯔꯤꯇꯤꯅ ꯌꯦꯡꯁꯤꯟꯕꯤꯌꯨ꯫ ꯑꯔꯥꯝꯕꯥꯏ ꯇꯦꯡꯒꯣꯜ, ꯌꯨꯅꯤꯠ 6꯫ ꯃꯅꯤꯄꯨꯔꯒꯤ ꯇꯝꯄꯥꯛꯇ ꯇꯥꯔꯤꯕ ꯃꯤꯑꯣꯏ 40% ꯃꯨꯛꯇ ꯀꯥꯟꯅꯕ ꯄꯤꯗꯨꯅ ꯃꯅꯤꯄꯨꯔꯒꯤ ꯈ꯭ꯋꯥꯏꯗꯒꯤ ꯃꯔꯨ ꯑꯣꯏꯕ ꯇꯨꯔꯦꯜ ꯑꯃ ꯑꯣꯏꯔꯤꯕ ꯏꯝꯐꯥꯜ ꯇꯨꯔꯦꯜꯒꯤ ꯏꯁꯤꯡ ꯑꯁꯤ ꯍꯧꯈꯤꯕ ꯅꯨꯃꯤꯠ ꯈꯔꯅꯤ ꯑꯁꯤꯗ ꯄꯨꯝꯊꯔꯛꯇꯨꯅ ꯁꯤꯖꯤꯟꯅꯕ ꯌꯥꯗꯕꯗꯒꯤ ꯃꯤꯑꯣꯏ ꯂꯥꯈ ꯀꯌꯥꯗ ꯈꯨꯗꯣꯡꯆꯥꯗꯕ ꯊꯣꯛꯍꯜꯂꯦ ꯍꯥꯏꯅ ꯑꯔꯥꯝꯕꯥꯏ ꯇꯦꯡꯒꯣꯜ ꯀꯟꯇ꯭ꯔꯣꯜ ꯌꯨꯅꯤꯠ 6 ꯁꯦꯛꯃꯥꯏꯖꯤꯡꯒꯤ ꯃꯥꯏꯀꯩꯗꯒꯤ ꯊꯣꯛꯄ ꯆꯦꯔꯣꯜ ꯑꯃꯅ ꯐꯣꯡꯗꯣꯔꯛꯂꯤ꯫ ꯆꯦꯔꯣꯜ ꯑꯗꯨꯅ ꯃꯈꯥ ꯇꯥꯔꯗꯨꯅ ꯍꯥꯏ, ꯃꯔꯨ ꯑꯣꯏꯅ ꯃꯌꯥꯡ ꯏꯝꯐꯥꯜ ꯀꯦꯟꯗ꯭ꯔ, ꯋꯥꯕꯒꯥꯏ ꯀꯦꯟꯗ꯭ꯔ ꯑꯃꯗꯤ ꯍꯤꯌꯥꯡꯂꯝ ꯀꯦꯟꯗ꯭ꯔꯒꯤ ꯃꯤꯌꯥꯝꯅ ꯊꯛꯄ ꯆꯥꯕ ꯑꯃꯗꯤ ꯅꯣꯡꯃꯒꯤ ꯆꯪꯗ꯭ꯔꯕ ꯌꯥꯗ꯭ꯔꯕ ꯏꯁꯤꯡꯒꯤ ꯑꯋꯥꯠꯄ ꯄꯨꯝꯅꯃꯛ ꯇꯨꯔꯦꯜ ꯑꯁꯤꯗꯒꯤ ꯁꯤꯖꯤꯟꯅꯔꯤꯕꯅꯤ꯫ ꯑꯗꯨꯕꯨ ꯇꯨꯔꯦꯜꯒꯤ ꯏꯁꯤꯡ ꯑꯁꯤꯅ ꯄꯨꯝꯊꯔꯛꯄꯗꯒꯤ ꯅꯥꯛ ꯌꯦꯠꯇ ꯈꯨꯟꯗꯥꯔꯤꯕ ꯏꯃꯨꯡ ꯂꯤꯁꯤꯡ ꯀꯌꯥ ꯄ꯭ꯔꯥꯏꯚꯦꯠ ꯋꯥꯇꯔ ꯁꯄ꯭ꯂꯥꯏ ꯇꯧꯕ ꯒꯥꯔꯤꯁꯤꯡꯗꯒꯤ ꯏꯁꯤꯡ ꯂꯩꯗꯨꯅ ꯁꯤꯖꯤꯟꯅꯔꯤ꯫ ꯍꯧꯖꯤꯛ ꯀꯥꯡꯂꯨꯞꯀꯤ ꯂꯥꯟ ꯑꯁꯤꯅ ꯈꯝ ꯊꯦꯡꯅ ꯋꯥꯅꯔꯕ ꯃꯇꯝ ꯑꯁꯤꯗ ꯏꯁꯤꯡ ꯂꯩꯕꯒꯤ ꯑꯆꯧꯕ ꯁꯦꯟꯐꯝ ꯑꯃꯁꯨ ꯅꯣꯡꯃꯒꯤ ꯁꯨꯔꯒ ꯆꯥꯖꯔꯤꯕ ꯏꯃꯨꯡꯁꯤꯡꯗ ꯆꯠꯊꯍꯜꯂꯦ꯫ ꯑꯃꯔꯣꯝꯗ ꯇꯨꯔꯦꯜ ꯑꯁꯤꯗ ꯄꯥꯠꯁꯤꯡꯗꯒꯤ ꯄꯨꯊꯔꯛꯄ ꯐꯠꯇ ꯍꯥꯎꯊꯤꯁꯤꯡ, ꯄ꯭ꯂꯥꯁꯇꯤꯛ ꯋꯦꯁ ꯑꯃꯗꯤ ꯑꯇꯩ ꯅꯟ ꯕꯥꯏꯑꯣꯗꯤꯒ꯭ꯔꯦꯗꯦꯕꯜ ꯑꯣꯏꯕ ꯄꯣꯠꯂꯝ ꯃꯈꯜ ꯀꯌꯥꯅ ꯐꯨꯝꯖꯤꯟꯗꯨꯅ ꯇꯨꯔꯦꯜ ꯑꯁꯤꯒꯤ ꯏꯁꯤꯡ ꯑꯁꯤ ꯑꯃꯨꯛ ꯍꯟꯅ ꯁꯤꯖꯤꯟꯅꯕ ꯌꯥꯔꯔꯣꯏꯗꯕ꯭ꯔꯥ ꯍꯥꯏꯕꯒꯤ ꯑꯀꯤꯕ ꯑꯃꯁꯨ ꯂꯩꯅꯔꯦ꯫ ꯇꯨꯔꯦꯜ ꯑꯁꯤꯗꯒꯤ ꯏꯁꯤꯡ ꯁꯤꯖꯤꯟꯅꯔꯤꯕ ꯃꯤꯑꯣꯏ ꯂꯥꯈ ꯀꯌꯥꯅ ꯊꯦꯡꯅꯔꯤꯕ ꯑꯋꯥꯕ ꯑꯁꯤ ꯂꯩꯉꯥꯛꯀ ꯃꯔꯤ ꯂꯩꯅꯕ ꯗꯤꯄꯥꯔꯠꯃꯦꯟꯠꯅ ꯑꯊꯨꯕꯗ ꯌꯦꯡꯁꯤꯟꯕꯤꯌꯨ꯫ ꯇꯨꯔꯦꯜ ꯑꯁꯤꯒꯤ ꯃꯄꯥꯟꯗ ꯇꯥꯔꯤꯕ ꯄ꯭ꯔꯖꯥꯁꯤꯡꯅꯁꯨ ꯑꯩꯈꯣꯏꯒꯤ ꯊꯋꯥꯏ ꯑꯣꯏꯔꯤꯕ ꯇꯨꯔꯦꯜ ꯑꯁꯤꯗ ꯐꯠꯇ ꯍꯥꯎꯗꯤ ꯑꯃꯗꯤ ꯏꯁꯤꯡꯗ ꯄꯣꯂꯨꯁꯟ ꯊꯣꯛꯄ ꯌꯥꯕ ꯄꯣꯠꯂꯝꯁꯤꯡ ꯊꯥꯗꯕ ꯑꯃꯗꯤ ꯍꯨꯟꯊꯕ ꯇꯧꯕꯤꯒꯅꯨ ꯍꯥꯏꯅꯁꯨ ꯑꯄꯤꯜ ꯇꯧꯔꯛꯂꯤ꯫ ꯄꯥꯊꯧ ꯀꯩꯁꯥꯝ ꯍꯦꯃꯟꯇ ꯑꯦꯂꯥꯏꯁ ꯔꯣꯅꯤ ꯂꯨꯞꯅ ꯈꯟꯅꯔꯕ ꯃꯇꯨꯡꯗ ꯆꯩꯔꯥꯛ ꯄꯤꯕꯅꯤ, ꯁꯣꯔꯦꯞꯄꯥ꯫ ꯁꯣꯁꯤꯌꯦꯂꯤꯁ ꯔꯤꯚꯣꯂꯨꯁꯅꯔꯤ ꯄꯥꯔꯇꯤ ꯁꯣꯔꯦꯞꯄꯥ ꯀꯪꯂꯩꯄꯥꯛꯀꯤ ꯁꯦꯟꯇ꯭ꯔꯦꯜ ꯃꯤꯂꯤꯇꯔꯤ ꯕ꯭ꯌꯨꯔꯣꯒꯤ ꯄꯥꯎꯗꯝ ꯃꯇꯨꯡ ꯏꯟꯅ, ꯂꯨꯞꯅ ꯈꯟꯅꯔꯕ ꯃꯇꯨꯡꯗ ꯄꯥꯊꯧ ꯁꯦꯀꯦꯟ ꯂꯦꯐꯇꯤꯅꯦꯟꯠ ꯀꯩꯁꯥꯝ ꯍꯦꯃꯟꯇ ꯑꯦꯂꯥꯏꯁ ꯔꯣꯅꯤ, ꯆꯍꯤ 42, ꯑꯉꯥꯎꯔꯣꯛ ꯃꯈꯥ ꯂꯩꯀꯥꯏꯕ ꯃꯈꯣꯡꯗ ꯀꯥꯞꯄꯒꯤ ꯆꯩꯔꯥꯛ ꯑꯁꯤ ꯄꯤꯕꯅꯤ ꯍꯥꯏꯅ ꯑꯥꯏꯟꯅ ꯊꯤꯡꯈ꯭ꯔꯕ ꯂꯥꯜꯍꯧ ꯑꯁꯤꯒꯤ ꯄꯕ꯭ꯂꯤꯁꯤꯇꯤ ꯑꯦꯟ ꯑꯣꯔꯒꯅꯥꯏꯖꯦꯁꯟ MC ꯌꯥꯏꯐꯕꯤꯅ ꯈꯨꯌꯦꯛ ꯄꯤꯗꯨꯅ ꯊꯣꯛꯄ ꯆꯦꯔꯣꯜ ꯑꯃꯅ ꯈꯪꯍꯜꯂꯛꯂꯤ꯫ ꯆꯦꯔꯣꯜ ꯑꯗꯨꯅ ꯃꯈꯥ ꯇꯥꯔꯗꯨꯅ ꯍꯥꯏ, ꯄꯥꯊꯧ ꯑꯁꯤꯅ ꯃꯔꯅꯥꯏꯒꯤ ꯑꯣꯏꯅ ꯃꯤꯌꯥꯝꯗꯒꯤ ꯁꯦꯜ ꯈꯥꯏꯔꯝꯕ, ꯃꯌꯥꯏ ꯀꯥꯕ ꯆꯤꯟꯖꯥꯛ ꯁꯤꯖꯤꯟꯅꯔꯝꯕ ꯑꯃꯗꯤ ꯃꯈꯥ ꯊꯥꯕ ꯌꯥꯑꯣꯟ ꯂꯝꯃꯤꯁꯤꯡꯕꯨ ꯑꯔꯥꯟꯕ ꯂꯝꯕꯤꯗ ꯄꯨꯅꯕ ꯍꯣꯠꯅꯔꯝꯕꯒꯤ ꯂꯨꯞꯅ ꯆꯩꯔꯥꯛ ꯑꯁꯤ ꯄꯤꯕꯅꯤ꯫ ꯃꯍꯥꯛꯇ ꯅꯠꯇꯅ ꯃꯍꯥꯛꯀ ꯂꯣꯏꯅꯔꯝꯕ ꯑꯔꯥꯟꯕ ꯂꯝꯕꯤꯗ ꯌꯥꯑꯣꯟ ꯏꯍꯧꯒꯤ ꯃꯥꯌꯣꯛꯇ ꯊꯕꯛ ꯇꯧꯃꯤꯟꯅꯔꯝꯕ ꯈꯨꯗꯤꯡꯃꯛꯅ ꯑꯔꯥꯟꯕ ꯊꯕꯛꯁꯤꯡ ꯇꯧꯕ ꯈꯨꯗꯛꯇ ꯂꯦꯞꯅꯕ ꯈꯪꯍꯜꯂꯤ꯫ ꯂꯣꯏꯅꯅ ꯂꯨꯞ ꯑꯁꯤꯒꯤ ꯃꯤꯡꯗ ꯌꯥꯑꯣꯟꯂꯣꯏ ꯁꯥꯗꯨꯅ ꯁꯦꯟꯖꯥ ꯊꯨꯝꯖꯥ ꯇꯧꯕ, ꯃꯌꯥꯏ ꯀꯥꯕ ꯆꯤꯟꯖꯥꯛ ꯁꯤꯖꯤꯟꯅꯗꯨꯅ ꯂꯨꯞꯄꯨ ꯃꯤꯌꯥꯝꯗ ꯂꯥꯟꯅ ꯎꯍꯟꯅꯕ ꯍꯣꯠꯅꯕ ꯄꯨꯝꯅꯃꯛꯇ ꯍꯦꯟꯅ ꯀꯟꯕ ꯆꯩꯔꯥꯛ ꯄꯤꯔꯒꯅꯤ ꯍꯥꯏꯔꯤ꯫ ꯃꯁꯥꯒꯤ ꯑꯔꯥꯟꯕ ꯁꯦꯝꯗꯣꯛꯆꯅꯕꯒꯤꯗꯃꯛ ꯍꯦꯟꯅ ꯑꯀꯟꯕ ꯆꯩꯔꯥꯛ ꯄꯤꯈꯤꯗ꯭ꯔꯕꯁꯨ, ꯃꯇꯨꯡꯗ ꯑꯃꯨꯛ ꯍꯟꯅ ꯂꯨꯞꯀꯤ ꯃꯥꯌꯣꯛꯇ ꯊꯕꯛ ꯇꯧꯔꯛꯂꯕꯗꯤ ꯃꯁꯤꯗꯒꯤ ꯍꯦꯟꯅ ꯍꯛꯄ ꯆꯩꯔꯥꯛ ꯄꯤꯒꯅꯤ ꯍꯥꯏꯅ ꯂꯨꯞ ꯑꯁꯤꯒꯤ ꯃꯥꯏꯀꯩꯗꯒꯤ ꯈꯪꯍꯜꯂꯛꯂꯤ꯫ ꯏꯄꯨꯔꯣꯏꯕꯕꯨ ꯒꯥꯔꯤꯅ ꯊꯣꯝꯂꯝꯕꯗ ꯆꯦꯟꯅꯕꯁꯤꯡ ꯃꯔꯤ ꯂꯩꯅꯕꯁꯤꯡꯅ ꯑꯊꯨꯕꯗ ꯄꯨꯊꯣꯛꯄꯤꯌꯨ, ꯔꯦꯕꯥ꯫ ꯃꯤꯑꯣꯏ ꯑꯃꯕꯨ ꯒꯥꯔꯤꯅ ꯊꯣꯝꯂꯝꯂꯕ ꯃꯇꯨꯡ ꯍꯟꯅ ꯌꯦꯡꯂꯝꯗꯅ ꯆꯠꯈꯤꯕ ꯃꯤꯑꯣꯏ ꯃꯔꯤ ꯂꯩꯅꯕ ꯗꯤꯄꯥꯔꯠꯃꯦꯟꯠꯅ ꯑꯊꯨꯕ ꯃꯇꯝꯗ ꯐꯒꯠꯄꯤꯌꯨ ꯍꯥꯏꯅ ꯏꯝꯐꯥꯜ ꯋꯦꯁ ꯗꯤꯁꯇ꯭ꯔꯤꯛꯀꯤ ꯃꯅꯨꯡ ꯆꯟꯅ ꯂꯩꯕ ꯂꯣꯏꯇꯥꯡ ꯁꯥꯗꯨꯝꯗꯒꯤ ꯉꯥꯡꯕꯝ ꯑꯣꯡꯕꯤ ꯔꯦꯕꯥꯅ ꯐꯣꯡꯗꯣꯔꯛꯂꯤ꯫ ꯋꯥꯐꯝ ꯑꯁꯤ ꯉꯁꯤ ꯃꯦꯖꯣꯔ ꯈꯨꯜꯗ ꯂꯩꯕ ꯃꯅꯤꯄꯨꯔ ꯄ꯭ꯔꯦꯁ ꯀ꯭ꯂꯕꯇ ꯄꯥꯡꯊꯣꯛꯈꯤꯕ ꯄꯥꯎꯃꯤꯁꯤꯡꯒ ꯎꯅꯕ ꯑꯃꯗ ꯐꯣꯡꯗꯣꯛꯈꯤꯕꯅꯤ꯫ ꯄꯥꯎꯃꯤꯁꯤꯡꯒ ꯎꯅꯕ ꯑꯗꯨꯗ ꯔꯦꯕꯥꯅ ꯃꯈꯥ ꯇꯥꯅ ꯐꯣꯡꯗꯣꯛꯂꯗꯨꯅ ꯍꯥꯏ, ꯆꯍꯤ ꯑꯁꯤꯒꯤ ꯍꯧꯈꯤꯕ ꯐꯦꯕ꯭ꯔꯨꯋꯥꯔꯤ 16ꯇ IGAR ꯁꯥꯎꯊꯀꯤ ꯒꯦꯠ ꯃꯅꯥꯛꯇ ꯔꯦꯕꯥꯒꯤ ꯃꯄꯨꯔꯣꯏꯕ ꯉꯥꯡꯕꯝ ꯏꯕꯣꯝꯆꯥ, ꯆꯍꯤ 40, ꯒꯥꯔꯤ ꯑꯆꯧꯕꯗ ꯂꯥꯛꯄ ꯃꯁꯛ ꯈꯪꯗꯕ ꯃꯤꯑꯣꯏꯁꯤꯡꯅ ꯒꯥꯔꯤꯅ ꯊꯣꯝꯂꯝꯕꯅꯤ꯫ ꯒꯥꯔꯤꯅ ꯊꯣꯝꯂꯝꯕꯗꯒꯤ ꯁꯣꯛꯇꯨꯅ ꯂꯩꯔꯤꯕ ꯏꯕꯣꯝꯆꯥ ꯁꯔꯨ ꯇꯦꯛꯄꯅ ꯃꯔꯝ ꯑꯣꯏꯗꯨꯅ ꯊꯕꯛ ꯁꯨꯕ ꯅꯣꯝꯕ ꯉꯝꯗꯅ ꯂꯩꯔꯤ꯫ ꯊꯣꯝꯂꯝꯂꯤꯕ ꯒꯥꯔꯤ ꯑꯗꯨꯒꯤ ꯂꯪꯂꯥ ꯂꯪꯖꯤꯟ ꯊꯥ 3 ꯁꯨꯔꯛꯂꯕ ꯐꯥꯎꯕ ꯈꯪꯕ ꯉꯝꯗ꯭ꯔꯤ꯫ ꯍꯥꯏꯔꯤꯕ ꯑꯦꯛꯁꯤꯗꯦꯟꯠ ꯑꯗꯨꯗ ꯏꯕꯣꯝꯆꯥꯅ ꯇꯣꯡꯂꯛꯄ ꯒꯥꯔꯤ ꯍꯧꯖꯤꯛ ꯍꯧꯖꯤꯛ ꯍꯩꯉꯥꯡ ꯄꯨꯂꯤꯁ ꯁ꯭ꯇꯦꯁꯟꯗ ꯂꯩꯔꯤ꯫ ꯒꯥꯔꯤ ꯑꯗꯨ ꯂꯧꯊꯣꯛꯅꯕ ꯆꯠꯄ ꯃꯇꯝꯗ ꯍꯩꯉꯥꯡ ꯄꯨꯂꯤꯁ ꯁ꯭ꯇꯦꯁꯟꯒꯤ ꯃꯥꯏꯀꯩꯗꯒꯤ ꯃꯈꯣꯏꯒꯤ ꯑꯣꯏꯕ ꯈꯣꯔꯁꯥ ꯈꯔ ꯄꯥꯝꯕ ꯃꯥꯟꯕꯒꯤ ꯃꯑꯣꯡ ꯇꯧꯔꯛꯈꯤ ꯍꯥꯏꯅ ꯔꯦꯕꯥꯅ ꯃꯈꯥ ꯇꯥꯈꯤ꯫ ꯏꯕꯣꯝꯆꯥ ꯑꯃꯗꯤ ꯔꯦꯕꯥꯒꯤ ꯃꯆꯥꯅꯨꯄꯥ ꯍꯧꯖꯤꯛ ꯍꯧꯖꯤꯛ ꯍꯦꯔꯤꯇꯦꯖ ꯀꯟꯚꯦꯟꯠ ꯁ꯭ꯀꯨꯜꯗ ꯀ꯭ꯂꯥꯁ 6 ꯇꯝꯂꯤ꯫ ꯏꯃꯨꯡꯒꯤ ꯚꯥꯔ ꯄꯨꯝꯕ ꯄꯨꯔꯝꯕ ꯃꯄꯨꯔꯣꯏꯕ ꯁꯣꯛꯇꯨꯅ ꯍꯧꯒꯠ ꯀꯥꯡꯈꯠ ꯉꯝꯗꯅ ꯂꯩꯈꯤꯕꯅ ꯃꯔꯝ ꯑꯣꯏꯗꯨꯅ ꯏꯃꯨꯡ ꯑꯁꯤ ꯈꯨꯗꯣꯡꯆꯥꯗꯕ ꯀꯌꯥ ꯑꯃ ꯃꯥꯌꯣꯛꯅꯔꯤ꯫ ꯃꯤꯑꯣꯏ ꯑꯃꯒꯤ ꯄꯨꯟꯁꯤꯕꯨ ꯀꯔꯤꯁꯨ ꯂꯩꯇꯕ ꯃꯑꯣꯡꯗ ꯒꯥꯔꯤꯗ ꯊꯝꯂꯝꯂꯒ ꯍꯟꯅ ꯌꯦꯡꯂꯝꯗꯕ ꯍꯥꯏꯕꯁꯤ ꯇꯁꯦꯡꯅ ꯄꯦꯟꯗꯦ꯫ ꯃꯔꯤ ꯂꯩꯅꯕꯁꯤꯡꯅ ꯊꯝꯂꯝꯂꯤꯕ ꯒꯥꯔꯤ ꯑꯗꯨ ꯑꯃꯗꯤ ꯃꯗꯨꯕꯨ ꯊꯧꯔꯛꯈꯤꯕ ꯃꯤꯑꯣꯏꯁꯤꯡ ꯑꯗꯨ ꯑꯊꯨꯕꯗ ꯐꯥꯅꯕ ꯍꯣꯠꯅꯕꯤꯌꯨ ꯍꯥꯏꯔꯗꯨꯅ ꯒꯥꯔꯤ ꯊꯝꯂꯝꯂꯤꯕ ꯃꯐꯝ ꯑꯁꯤ VIPꯒꯤ ꯂꯝꯕꯤ ꯑꯃꯁꯨ ꯑꯣꯏꯔꯤꯕꯅꯤ꯫ ꯃꯁꯤꯗ ꯀꯔꯤꯒꯤ ꯊꯥ 3 ꯍꯦꯜꯂꯕ ꯐꯥꯎꯕ ꯐꯥꯕ ꯉꯝꯗ꯭ꯔꯤꯕꯅꯣ ꯍꯥꯏꯕ ꯄꯦꯟꯗꯕ ꯋꯥꯐꯝꯁꯨ ꯐꯣꯡꯗꯣꯛꯈꯤ꯫